ꯇꯥꯏꯄꯪ ꯃꯤꯑꯣꯏꯕꯒꯤ ꯁꯥꯆꯠ ꯂꯤꯆꯠ ꯑꯃꯁꯨꯡ ꯆꯥꯎꯈꯠ ꯂꯝꯕꯤ ꯂꯤꯛꯂꯝ ꯄꯥꯔꯠ 3 ꯑꯍꯥꯟꯕꯃꯛꯇꯗ ꯚꯤꯌꯨꯋꯔꯁ ꯃꯌꯥꯝ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯃꯌꯥꯝ ꯄꯨꯝꯅꯃꯛ ꯉꯁꯤꯗꯤ ꯏꯄꯥ ꯏꯄꯨꯁꯤꯡꯅ ꯇꯨꯡꯒꯤ ꯆꯥꯔꯣꯜꯁꯤꯡ ꯁꯨꯔꯣꯜꯁꯤꯡꯒꯤꯗꯃꯛ ꯀꯪꯂꯩ ꯁꯤꯜꯂꯝ ꯁꯤꯟꯊꯥ ꯂꯤꯛꯂꯝꯗ ꯇꯥꯏꯄꯪꯅ ꯇꯨꯡꯗ ꯃꯁꯥꯅ ꯃꯁꯥꯕꯨ ꯀꯔꯝꯅ ꯁꯛ ꯈꯪꯒꯅꯤ, ꯀꯔꯝꯕ ꯆꯤꯡꯎꯕꯨ ꯊꯥꯒꯣꯟꯅꯔꯒ ꯄꯨꯟꯁꯤꯗ ꯃꯥꯏ ꯄꯥꯛꯀꯅꯤ ꯍꯥꯏꯕꯅꯆꯤꯡꯕ ꯂꯤꯈꯨꯟ ꯀꯌꯥꯕꯨ ꯈꯪꯃꯤꯟꯅꯁꯤ꯫ ꯃꯌꯥꯝꯅ ꯑꯩꯒꯤ ꯌꯨꯇ꯭ꯌꯨꯕ ꯆꯦꯅꯦꯜ ꯑꯁꯤ ꯁꯕꯁꯀ꯭ꯔꯥꯏꯕ ꯇꯧꯕꯤꯌꯨ꯫ ꯃꯌꯥꯝꯅ ꯑꯩꯒꯤ ꯚꯤꯗꯤꯑꯣ ꯑꯁꯤ ꯂꯥꯏꯛ ꯑꯃꯁꯨꯡ ꯁꯦꯌꯔ ꯇꯧꯕꯤꯌꯨ꯫ ꯀꯪꯂꯩ ꯏꯅꯥꯠꯄꯨ ꯌꯣꯛꯈꯠꯄꯗ ꯃꯌꯥꯝꯁꯨ ꯁꯔꯨꯛ ꯌꯥꯕꯤꯌꯨ꯫ ꯃꯌꯥꯝꯅ ꯑꯩꯒꯤ ꯌꯨꯇ꯭ꯌꯨꯕ ꯆꯦꯅꯦꯜ ꯑꯁꯤ ꯁꯕꯁꯀ꯭ꯔꯥꯏꯕ ꯇꯧꯕꯤꯔꯕꯗꯤ ꯑꯩꯒꯤ ꯍꯣꯠꯅꯖꯃꯟ ꯃꯍꯩ ꯌꯥꯜꯂꯦ ꯍꯥꯏꯅ ꯂꯧꯖꯒꯦ꯫ ꯊꯥ ꯑꯃꯗ ꯇꯥꯡ 1ꯗꯒꯤ 30-31 ꯐꯥꯎꯕ ꯂꯩ, ꯑꯗꯨꯕꯨ ꯅ꯭ꯌꯨꯃꯔꯣꯂꯣꯖꯤꯒꯤ ꯃꯇꯥꯡꯗꯗꯤ 1ꯗꯒꯤ 7 ꯐꯥꯎꯕ ꯈꯛꯇꯅꯤ ꯃꯔꯨꯗꯤ꯫ ꯃꯤ ꯑꯃꯅ ꯇꯥꯡ 1, 10, 17, 19ꯗ ꯄꯣꯛꯂꯕꯗꯤ ꯃꯤ ꯑꯗꯨꯒꯤ ꯑꯄꯨꯟꯕ ꯔꯦꯗꯤꯛꯁ ꯅꯝꯕꯔꯗꯤ 1 ꯑꯣꯏꯒꯅꯤ꯫ ꯑꯁꯤꯒꯤ ꯃꯇꯤꯛ ꯆꯥꯕ ꯈꯨꯗꯝꯗꯤ ꯃꯈꯥꯒꯤ ꯑꯁꯤꯗ ꯎꯠꯆꯔꯤ: ꯗꯦꯠ ꯑꯃꯁꯨꯡ ꯔꯦꯗꯤꯛꯁ: 1, 10, 17, 19 ꯑꯁꯤꯅ 1 ꯑꯣꯏꯕ, 2, 11, 10, 17 ꯑꯁꯤ나 2 ꯑꯣꯏꯕ, 3, 12, 18, 30 ꯑꯁꯤꯅ 3 ꯑꯣꯏꯕ, 4, 13, 19, 31 ꯑꯁꯤꯅ 4 ꯑꯣꯏꯕ, 5, 13, 18 ꯑꯁꯤꯅ 5 ꯑꯣꯏꯕ, 6, 15, 24 ꯑꯁꯤꯅ 6 ꯑꯣꯏꯕ, 8, 13, 15 ꯑꯁꯤ나 8 ꯑꯣꯏꯕ, 9, 13, 13 ꯑꯁꯤꯅ 9 ꯑꯣꯏꯕ, 7, 19, 23 ꯑꯁꯤꯅ 7 ꯑꯣꯏꯕ꯫ ꯃꯤꯑꯣꯏ ꯑꯃꯅ ꯄꯣꯛꯄ ꯗꯦꯠ ꯑꯗꯨꯒꯤ ꯔꯦꯗꯤꯛꯁ ꯅꯝꯕꯔ ꯍꯥꯏꯕꯗꯤ ꯑꯄꯨꯟꯕ ꯃꯁꯤꯡ ꯑꯗꯨꯅ ꯃꯤ ꯑꯗꯨꯒꯤ ꯃꯔꯝꯗ ꯀꯔꯤ ꯍꯥꯏꯔꯤ, ꯀꯔꯤ ꯈꯪꯍꯜꯂꯤ ꯍꯥꯏꯕ ꯑꯃꯁꯨꯡ ꯃꯤ ꯑꯗꯨꯒꯤ ꯁꯥꯆꯠ ꯂꯤꯆꯠ, ꯍꯩꯅꯕꯤ ꯀꯔꯤ ꯑꯣꯏꯕ ꯌꯥꯏ ꯍꯥꯏꯕꯅꯆꯤꯡꯕ ꯈꯪꯕ ꯌꯥꯕ ꯈꯪꯃꯤꯟꯅꯁꯤ꯫ ꯉꯁꯤꯗꯤ ꯃꯤ ꯑꯃꯒꯤ ꯃꯤꯅꯤ ꯕꯥꯏꯑꯣꯗꯥꯇꯥꯒꯤ ꯑꯣꯏꯕ ꯈꯔ ꯈꯪꯕ ꯌꯥꯕ ꯑꯃꯁꯨꯡ ꯈꯪꯕꯗ ꯌꯥꯝꯅ ꯀꯥꯟꯅꯔꯕꯁꯤꯡ ꯈꯪꯃꯤꯟꯅꯁꯤ꯫ ꯔꯦꯗꯤꯛꯁ ꯅꯝꯕꯔ 7 ꯍꯥꯟꯅꯒꯤ ꯃꯈꯥ ꯇꯥꯊꯔꯛꯄ: ꯑꯁꯤꯒꯨꯝꯕ ꯃꯤꯑꯣꯏ ꯑꯁꯤ ꯏꯪꯕ, ꯃꯕꯨꯛ ꯇꯞꯄ, ꯃꯌꯥꯝꯒꯤ ꯃꯇꯦꯡ ꯄꯥꯡꯅꯤꯡꯕꯒꯤ ꯋꯥꯈꯜꯂꯣꯟ ꯆꯦꯟꯕ ꯃꯤꯑꯣꯏ ꯑꯣꯏꯒꯜꯂꯤ꯫ ꯄꯣꯠ khudingmakki ꯑꯐ-ꯐꯠꯇ ꯈꯪꯗꯣꯛꯄ ꯉꯝꯕꯒꯤ ꯄꯥꯡꯒꯜ ꯂꯩꯕ ꯃꯤꯑꯣꯏ ꯑꯣꯏꯒꯜꯂꯤ꯫ ꯃꯇꯝ ꯄꯨꯝꯅꯃꯛꯇ ꯋꯥꯈꯜ ꯌꯥꯝꯅ ꯈꯟꯒꯟꯕ ꯃꯤꯑꯣꯏ ꯑꯣꯏꯒꯜꯂꯤ꯫ ꯃꯤꯀꯨꯞ ꯑꯃꯠꯇ ꯐꯥꯎꯕ ꯋꯥꯈꯜ ꯈꯟꯗꯅ ꯂꯩꯕ ꯌꯥꯎꯗꯦ꯫ ꯑꯁꯤꯒꯨꯝꯕ ꯃꯤꯑꯣꯏ ꯑꯁꯤ ꯀꯅꯥꯒꯨꯝꯕ ꯃꯤꯑꯣꯏ ꯃꯔꯥꯜ ꯂꯩꯖꯗꯕ ꯑꯃꯗ ꯃꯔꯝ ꯆꯥꯗꯅ ꯃꯔꯥꯜ ꯁꯤꯖꯤꯟꯕ ꯎꯔꯕꯗꯤ ꯇꯨꯃꯤꯟꯅ ꯂꯩꯊꯣꯛꯄ ꯉꯝꯗꯦ꯫ ꯃꯤꯑꯣꯏ ꯑꯗꯨꯒꯤꯗꯃꯛ ꯃꯍꯥꯛꯅ ꯃꯥꯡ ꯊꯥꯅ ꯆꯣꯡꯊꯣꯛꯀꯜꯂꯤ꯫ ꯑꯁꯤꯒꯤ ꯃꯤꯑꯣꯏ ꯑꯁꯤ ꯃꯌꯥꯝꯅ ꯁꯛꯈꯪ ꯃꯥꯏꯈꯪꯕ ꯃꯤꯑꯣꯏ ꯑꯣꯏꯒꯜꯂꯤ꯫ ꯃꯍꯥꯛꯀꯤ ꯈꯪꯅ ꯆꯥꯟꯅꯕꯁꯨ ꯃꯁꯤꯡ ꯌꯥꯝꯒꯜꯂꯤ꯫ ꯑꯆꯧ ꯑꯁꯥꯡꯁꯤꯡꯅꯁꯨ ꯆꯥꯟꯕ ꯁꯛ ꯈꯪꯕ ꯃꯤꯑꯣꯏ ꯑꯣꯏꯒꯅꯤ꯫ ꯃꯤꯀꯣꯛ ꯊꯣꯡꯕ, ꯃꯋꯥ ꯆꯠꯄ, ꯐꯝꯅꯥꯏꯕ ꯃꯤꯑꯣꯏ ꯑꯣꯏꯒꯜꯂꯤ꯫ ꯃꯔꯨꯞ ꯃꯄꯥꯡ, ꯈꯪꯅ ꯆꯥꯟꯅꯕꯁꯤꯡꯗꯒꯤ ꯃꯇꯦꯡ ꯌꯥꯝꯅ ꯐꯪꯒꯅꯤ꯫ ꯃꯌꯥꯝꯅ ꯇꯨꯡ ꯏꯟꯕ ꯆꯥꯟꯕꯤꯕ ꯃꯤꯑꯣꯏ ꯑꯣꯏꯒꯅꯤ꯫ ꯃꯊꯧꯅꯥ ꯃꯔꯤꯡꯖꯦꯜ ꯂꯩꯕ ꯊꯕꯛ ꯊꯧꯔꯝꯗ ꯃꯇꯝ ꯄꯨꯝꯅꯃꯛꯇ ꯃꯥꯡꯖꯤꯜ ꯊꯥꯒꯜꯂꯤ꯫ ꯑꯐꯕ ꯆꯍꯤ ꯃꯇꯥꯡ: 8, 13, 15, 34, 94, 52, 61 ꯑꯁꯤ ꯐꯩ꯫ ꯑꯐꯕ ꯆꯍꯤ, ꯐꯠꯇꯕꯆꯍꯤ ꯃꯇꯥꯡ: 2, 4, 6, 18, 19, 90, 59 ꯑꯁꯤ ꯐꯠꯇꯦ꯫ ꯑꯐꯕ ꯇꯥꯡ: 8, 13, 15 ꯑꯁꯤ ꯐꯩ꯫ ꯐꯠꯇꯕ ꯇꯥꯡ: 4, 8, 19, 13 ꯑꯁꯤ ꯐꯠꯇꯦ꯫ ꯆꯥꯅꯕ ꯅꯨꯃꯤꯠ: ꯅꯣꯡꯃꯥꯏꯖꯤꯡ ꯑꯃꯁꯨꯡ ꯅꯤꯡꯊꯧꯀꯥꯕ ꯆꯥꯅꯩ꯫ ꯆꯥꯅꯕ ꯃꯆꯨ: ꯑꯉꯧꯕ ꯃꯆꯨ ꯆꯥꯅꯩ꯫ ꯆꯥꯅꯕ ꯅꯨꯡ: ꯁꯨꯇ꯭ꯔꯃꯅꯤ ꯍꯥꯏꯕꯗꯤ ꯀꯦꯠꯁ ꯑꯥꯏ ꯁ꯭ꯇꯣꯟ ꯐꯩ꯫ ꯊꯧꯖꯥꯜ ꯂꯩꯕ ꯃꯄꯨꯗꯤ ꯃꯥꯔꯖꯤꯡ ꯏꯄꯥꯅꯤ꯫ ꯄꯨꯟꯁꯤ ꯅꯨꯡꯁꯥꯡꯒꯦ, ꯃꯥꯏ ꯄꯥꯛꯀꯦ ꯍꯥꯏꯔꯕꯗꯤ ꯅꯤꯡꯊꯧꯀꯥꯕ ꯅꯨꯃꯤꯠꯇ ꯆꯔꯥ ꯍꯦꯟꯕ ꯐꯩ꯫ ꯆꯔꯥ ꯍꯦꯟꯕ ngam ꯌꯥꯔꯕꯗꯤ ꯉꯝꯂꯕꯗꯤ ꯅꯣꯡꯃꯥꯏꯖꯤꯡ ꯑꯃꯁꯨꯡ ꯅꯤꯡꯊꯧꯀꯥꯕ ꯅꯨꯃꯤꯠ ꯑꯅꯤꯁꯤꯗ ꯌꯨ ꯊꯛꯄ, ꯁꯥ ꯆꯥꯕ, ꯑꯊꯨꯝꯕ ꯆꯥꯔꯣꯏꯗꯕꯅꯤ꯫ ꯔꯦꯗꯤꯛꯁ ꯅꯝꯕꯔ 8 ꯑꯁꯤꯒꯤ ꯃꯤꯑꯣꯏ ꯑꯁꯤ ꯑꯆꯨꯝꯕ ꯆꯠꯀꯟꯕ ꯑꯣꯏꯅ ꯇꯧꯒꯜꯂꯤ꯫ ꯀꯅꯥꯒꯨꯝꯕ ꯃꯤꯑꯣꯏ ꯑꯃꯒ ꯃꯔꯨꯞ ꯁꯥꯅꯔꯕꯗꯤ ꯃꯔꯨꯞ ꯑꯗꯨꯒꯤꯗꯃꯛ ꯁꯤꯕ ꯅꯥꯕ ꯀꯤꯕ ꯂꯩꯇꯦ꯫ ꯃꯔꯨꯞ ꯑꯃꯒꯤꯗꯃꯛ ꯊꯋꯥꯏ ꯐꯥꯎꯕ ꯊꯥꯗꯣꯛꯄ ꯉꯝꯕ ꯃꯤꯑꯣꯏ ꯑꯣꯏꯒꯜꯂꯤ꯫
ꯃꯁꯥꯒꯤ ꯂꯩꯖꯕ ꯈꯨꯗꯤꯡꯃꯛ ꯃꯔꯨꯞꯀꯤꯗꯃꯛ ꯀꯠꯊꯣꯛꯄꯗ ꯀꯔꯤ ꯈꯟꯗꯕ ꯃꯤꯑꯣꯏ ꯑꯣꯏꯅ ꯇꯧꯒꯜꯂꯤ ꯑꯗꯨꯒ ꯀꯅꯥꯒꯨꯝꯕ ꯑꯃꯕꯨ ꯃꯍꯥꯛꯅ ꯌꯦꯛꯅꯕꯅꯤ ꯅꯤꯡꯈ꯭ꯔꯕꯗꯤ ꯌꯦꯛꯅꯕ ꯑꯗꯨ ꯃꯔꯨ ꯐꯪꯅ ꯃꯨꯠꯊꯠꯇ꯭ꯔꯤ ꯐꯥꯎꯕ ꯃꯤꯀꯨꯞ ꯑꯃ ꯄꯣꯊꯥꯗꯦ ꯃꯤꯀꯨꯞ ꯑꯃꯗ ꯆꯥꯎꯈꯠꯄꯁꯨ ꯂꯩ ꯃꯤꯀꯨꯞ ꯑꯃꯗ ꯂꯩꯈꯨꯜ ꯆꯪꯉꯨ ꯍꯥꯏꯕꯒꯤ ꯑꯀꯤꯕꯁꯨ ꯃꯇꯝ ꯄꯨꯝꯅꯃꯛꯇ ꯂꯩꯒꯜꯂꯤ ꯑꯗꯨꯝꯅꯗꯤ ꯑꯣꯏꯔꯒ ꯂꯩꯈꯨꯜ ꯆꯪꯂꯨꯔꯕꯁꯨ ꯑꯃꯨꯛ ꯅꯧꯍꯧꯅꯅ ꯀꯥꯈꯠꯂꯛꯄꯒꯤ ꯃꯊꯧꯅ ꯃꯔꯤꯡꯖꯦꯜ ꯂꯩꯕ ꯃꯤꯑꯣꯏ ꯑꯣꯏꯒꯜꯂꯤ ꯑꯐꯕ ꯆꯍꯤ ꯃꯇꯥꯡ 9, 18, 23, 35, 94, 58, 62 ꯑꯁꯤ ꯐꯩ ꯐꯠꯇꯕ ꯆꯍꯤ ꯃꯇꯥꯡ 5, 14, 18, 32, 94, 50 ꯑꯁꯤ ꯐꯠꯇꯦ ꯐꯠꯇꯕ ꯇꯥꯡ 9, 8 ꯑꯐꯕ ꯇꯥꯡ 9, 8, 13 ꯑꯁꯤ ꯐꯩ ꯐꯠꯇꯕ ꯇꯥꯡ 5, 14, 18 ꯑꯁꯤ ꯐꯠꯇꯦ ꯆꯥꯅꯕ ꯅꯨꯃꯤꯠ ꯊꯥꯡꯖ ꯅꯨꯃꯤꯠ ꯆꯥꯅꯩ ꯆꯥꯅꯕ ꯅꯨꯡ ꯅꯤꯂꯝ ꯍꯥꯏꯕꯗꯤ ꯕ꯭ꯂꯨ ꯁꯦꯐꯤꯌꯔ ꯐꯩ ꯊꯧꯖꯥꯜ ꯂꯩꯕ ꯃꯄꯨ ꯀꯧꯕ꯭ꯔꯨ ꯏꯄꯥꯅꯤ ꯄꯨꯟꯁꯤ ꯅꯨꯡꯁꯥꯡꯒꯤ ꯃꯥꯏ ꯄꯥꯛꯀꯦ ꯍꯥꯏꯔꯕꯗꯤ ꯊꯥꯡꯖ ꯅꯨꯃꯤꯠꯇ ꯆꯔꯥ ꯍꯦꯟꯕ ꯐꯩ ꯆꯔꯥ ꯍꯦꯟꯕ ꯉꯝꯗ꯭ꯔꯕꯁꯨ ꯌꯥꯔꯕꯗꯤ ꯉꯝꯂꯕꯗꯤ ꯅꯣꯡꯃꯥꯏꯆꯤꯡ ꯑꯃꯁꯨꯡ ꯊꯥꯡꯖ ꯅꯨꯃꯤꯠ ꯑꯅꯤꯁꯤꯗ ꯌꯨ ꯊꯛꯄ ꯁꯥ ꯆꯥꯕ ꯑꯃꯨꯕ ꯐꯤ ꯁꯦꯠꯇꯕ ꯑꯃꯁꯨꯡ ꯑꯃꯨꯕ ꯏꯟꯁꯥꯡ ꯆꯥꯔꯣꯏꯗꯕꯅꯤ ꯔꯦꯗꯤꯛꯁ ꯅꯝꯕꯔ 9 ꯑꯁꯤꯒꯨꯝꯕ ꯃꯤꯑꯣꯏ ꯑꯁꯤ ꯁꯤꯕ ꯅꯥꯕ ꯀꯤꯗꯕ ꯃꯤꯀꯤ ꯂꯥꯏꯀꯤꯗꯕ ꯃꯤꯑꯣꯏ ꯑꯣꯏꯒꯜꯂꯤ ꯑꯁꯤꯅ ꯃꯔꯝ ꯑꯣꯏꯔꯒ ꯃꯇꯥꯡ ꯃꯇꯥꯡꯗ ꯃꯁꯥꯒꯤ ꯑꯃꯥꯡꯕꯒꯤ ꯃꯔꯝꯁꯨ ꯑꯣꯏꯒꯜꯂꯤ ꯑꯁꯤꯒꯤ ꯃꯤꯑꯣꯏꯁꯤ ꯌꯥꯝꯅ ꯃꯊꯧꯅꯥ ꯂꯩꯕ ꯃꯔꯤꯡꯖꯦꯜ ꯈꯥꯕ ꯅꯤꯡꯈꯤꯕ ꯈꯟꯈꯤꯕꯗ ꯑꯍꯣꯡꯕ ꯅꯥꯏꯗ꯭ꯔꯕ ꯃꯤꯑꯣꯏ ꯑꯣꯏꯒꯜꯂꯤ ꯑꯁꯤꯒꯨꯝꯕ ꯃꯤꯑꯣꯏꯁꯤꯡꯒꯤ ꯃꯊꯧꯅꯥꯗꯤ ꯃꯤꯄꯨꯝ ꯈꯨꯗꯤꯡꯃꯛꯅ ꯀꯥꯎꯉꯝꯂꯔꯣꯏꯗꯕ ꯃꯃꯤ ꯑꯃꯁꯨ ꯊꯝꯂꯝꯃꯤ ꯃꯤꯅ ꯍꯦꯛ ꯎꯕꯗꯗꯤ ꯁꯥꯎꯒꯟꯕ ꯊꯃꯣꯏ ꯌꯥꯝꯅ ꯀꯟꯕ ꯃꯤꯑꯣꯏ ꯃꯥꯟꯕ ꯅꯨꯡꯗꯅ ꯌꯥꯝꯅ ꯊꯣꯠ ꯅꯧꯕ ꯃꯤꯑꯣꯏ ꯑꯣꯏꯒꯜꯂꯤ ꯂꯩꯄꯥꯛ ꯄꯣꯛꯄ ꯒꯨꯔꯨꯅ ꯄꯨꯕ ꯃꯤꯑꯣꯏ ꯑꯣꯏꯕꯅ ꯁꯥꯗ ꯂꯥꯟꯗ ꯀꯔꯤ ꯑꯃꯠꯇꯗ ꯑꯀꯤ ꯑꯈꯪ ꯂꯩꯒꯟꯗꯕ ꯃꯤꯑꯣꯏ ꯑꯣꯏꯒꯜꯂꯤ ꯌꯨꯝꯕꯥꯜ ꯂꯝꯕꯤꯗꯤ ꯌꯥꯝꯅ ꯀꯥ ꯍꯦꯟꯅ ꯃꯄꯨꯡ ꯐꯥꯅ ꯅꯨꯡꯉꯥꯏ ꯃꯔꯥꯡ ꯀꯥꯏꯅ ꯄꯥꯟꯕ ꯍꯥꯏꯕꯗꯨꯃꯛꯇꯤ ꯑꯣꯏꯒꯟꯗꯦ ꯑꯁꯤꯒꯨꯝꯕ ꯃꯤꯑꯣꯏ ꯑꯁꯤ ꯑꯐꯕ ꯆꯍꯤ ꯃꯇꯥꯡ 9, 19, 28, 33, 95, 53, humpuhumdoi ꯑꯁꯤ ꯐꯩ ꯐꯠꯇꯕ ꯆꯍꯤ ꯃꯇꯥꯡ 4, 13, 12, 90, 97, 59 ꯑꯁꯤ ꯐꯠꯇꯦ ꯑꯐꯕ ꯇꯥꯡ 9, 19, 28 ꯑꯁꯤ ꯐꯩ ꯐꯠꯇꯕ ꯇꯥꯡ 4, 13, 12, 19 ꯑꯁꯤ ꯐꯠꯇꯦ ꯆꯥꯅꯕ ꯅꯨꯃꯤꯠ ꯂꯩꯄꯥꯛ ꯄꯣꯛꯄ ꯅꯨꯃꯤꯠ ꯑꯁꯤ ꯆꯥꯅꯩ ꯆꯥꯅꯕ ꯅꯨꯡ ꯃꯨꯡꯒꯥ ꯍꯥꯏꯕꯗꯤ ꯔꯦꯗ ꯀꯣꯔꯦꯜ ꯁ꯭ꯇꯣꯟ ꯑꯁꯤ ꯆꯥꯅꯩ ꯊꯧꯖꯥꯜ ꯂꯩꯕ ꯃꯄꯨꯗꯤ ꯃꯣꯡꯕ ꯍꯟꯕ ꯏꯄꯥꯅꯤ ꯄꯨꯟꯁꯤ ꯅꯨꯡꯁꯥꯡꯒꯦ ꯃꯥꯏ ꯄꯥꯛꯀꯦ ꯍꯥꯏꯔꯕꯗꯤ ꯊꯥꯡꯖ ꯅꯨꯃꯤꯠꯇ ꯆꯔꯥ ꯍꯦꯟꯕ ꯐꯩ ꯆꯔꯥ ꯍꯦꯟꯕ ꯉꯝꯗ꯭ꯔꯕꯁꯨ ꯌꯥꯔꯕꯗꯤ ꯉꯝꯂꯕꯗꯤ ꯂꯩꯄꯥꯛ ꯄꯣꯛꯄ ꯅꯨꯃꯤꯠ ꯑꯁꯤꯗ ꯌꯨ ꯊꯛꯄ ꯁꯥ ꯆꯥꯕ ꯐꯤ ꯑꯉꯥꯡꯕ ꯁꯦꯠꯇꯕ ꯑꯃꯁꯨꯡ ꯃꯔꯤ ꯆꯠꯄ ꯏꯟꯁꯥꯡ ꯅꯥꯄꯤ ꯆꯥꯔꯣꯏꯗꯕꯅꯤ ꯉꯁꯤꯒꯤꯗꯤ ꯃꯇꯥꯡ ꯑꯁꯤꯗ ꯑꯩꯒꯤ ꯚꯤꯗꯤꯑꯣ ꯑꯁꯤ ꯂꯣꯏꯁꯤꯟꯖꯔꯒꯦ ꯃꯌꯥꯝꯅ ꯑꯩꯒꯤ ꯚꯤꯗꯤꯑꯣ ꯑꯁꯤ ꯂꯥꯏꯛ ꯁꯦꯌꯔ ꯀꯃꯦꯟ ꯇꯧꯕꯤꯔꯛꯎ ꯃꯌꯥꯝꯅ ꯍꯥꯏꯅꯤꯡꯕ ꯍꯪꯅꯤꯡꯕ ꯈꯪꯅꯤꯡꯕ ꯂꯩꯕꯤꯔꯕꯁꯨ ꯀꯃꯦꯟ ꯇꯧꯕꯤꯔꯛꯄ ꯑꯗꯨꯝ ꯌꯥꯒꯅꯤ ꯃꯌꯥꯝꯒꯤ ꯀꯃꯦꯟꯒꯤ ꯃꯇꯤꯛ ꯆꯥꯕ ꯄꯥꯎꯈꯨꯝ ꯃꯇꯝ ꯆꯥꯅ ꯄꯤꯅꯅꯕ ꯑꯩꯅ ꯍꯣꯠꯅꯖꯒꯦ ꯑꯁꯤꯒꯤ ꯃꯈꯥ ꯇꯥꯊꯔꯛꯄ ꯚꯤꯗꯤꯑꯣꯗꯤ ꯑꯩꯒꯤ ꯃꯊꯪꯒꯤ ꯚꯤꯗꯤꯑꯣꯗ ꯑꯣꯏꯅ ꯍꯥꯞꯀꯠ ꯊꯥꯡꯀꯠꯆꯔꯛꯀꯦ ꯃꯌꯥꯝꯅ ꯑꯩꯕꯨ ꯊꯧꯅꯥ ꯍꯥꯞꯀꯠꯄꯤꯌꯨ ꯀꯪꯂꯩ ꯃꯩꯇꯩ ꯏꯃꯥꯅ ꯌꯥꯏꯐꯔꯦ ꯌꯥꯏꯐꯔꯦ ꯌꯥꯏꯐꯔꯦ